ꯍꯥꯏꯉꯝꯗꯅ ꯊꯝꯂꯤꯕ ꯋꯥꯔꯤꯅꯤ ꯅꯤꯡꯉꯝꯗꯅ ꯂꯤꯒꯦꯀꯣ ꯉꯁꯤꯗꯤ ꯑꯩꯒꯤ ꯊꯃꯣꯏꯅꯨꯡꯗ ꯑꯃꯨꯛ ꯍꯟꯅꯗꯤ ꯇꯝꯂꯔꯣꯏ Raspo beats. ꯅꯨꯡꯁꯤꯕꯗꯨꯅ ꯉꯁꯤꯗꯤ ꯑꯣꯏꯔꯦ ꯑꯩꯕꯨ ꯑꯉꯥꯎꯕ ꯍꯥꯏꯕꯗꯨ ꯑꯣꯏ ꯉꯁꯤꯗꯤ ꯆꯠꯂꯤꯗꯨ ꯉꯁꯤꯗꯤ ꯂꯝꯕꯤꯗ ꯏꯗꯣ ꯅꯪꯅ ꯄꯨꯔꯝꯕ ꯂꯝꯕꯤꯁꯦ ꯑꯩꯗꯤ ꯑꯉꯥꯎꯕꯒ ꯄꯥꯡꯀꯛ ꯑꯣꯏꯗꯨꯅ ꯂꯦꯜꯂꯤ ꯀꯔꯤꯒꯤ ꯑꯩꯕꯨ ꯊꯝꯂꯝꯂꯤꯕ ꯅꯥꯏꯇꯣꯝ ꯀꯔꯤꯒꯤ ꯑꯩꯕꯨ ꯀꯞꯍꯜꯂꯤꯕ ꯅꯪꯅ ꯃꯤꯠꯂꯨꯒꯤ ꯄꯤꯔꯥꯡ ꯃꯥꯗꯤ ꯏꯍꯧꯔꯛꯂꯤ ꯂꯦꯞꯇꯅ ꯍꯪꯂꯤ ꯋꯥꯍꯪ ꯀꯌꯥ ꯊꯃꯣꯏꯗ ꯄꯥꯎꯈꯨꯝꯗꯤ ꯐꯪꯗꯅ ꯀꯞꯂꯤ ꯑꯩ ꯅꯪꯒꯤ ꯅꯨꯡꯁꯤꯕꯗ ꯉꯥꯎꯔꯕ ꯋꯥꯈꯜꯁꯤꯅꯗꯤ ꯀꯞꯂꯤꯗꯣ ꯑꯩ ꯑꯊꯦꯡꯕ ꯑꯍꯤꯡꯁꯤꯗꯗꯤ ꯅꯪꯕు ꯅꯤꯡꯁꯤꯡꯗꯨꯅꯗ ꯂꯦꯜꯂꯤꯕ ꯑꯩ ꯃꯤꯠꯂꯨꯒꯤ ꯄꯤꯔꯥꯡꯁꯤ ꯈꯪꯕꯤꯗ꯭ꯔꯁꯨ ꯎꯔꯝꯒꯅꯤꯀꯣ ꯅꯣꯡꯗꯝꯕ ꯃꯥꯅ ꯎꯔꯝꯒꯅꯤꯀꯣ ꯆꯦꯛꯂꯥ ꯃꯥꯅ ꯇꯝꯖꯒꯦ ꯊꯦꯡꯂꯕ ꯑꯍꯤꯡꯁꯤꯗ ꯆꯦꯛꯂꯥ ꯃꯥꯒꯤ ꯃꯐꯝꯗ ꯑꯩꯒꯤ ꯋꯥꯔꯕ ꯑꯩꯒꯤ ꯋꯥꯔꯤ ꯀꯌꯥꯁꯦ ꯇꯝꯖꯒꯦ